ꯑꯩꯈꯣꯏꯒꯤ ꯊꯧꯔꯝꯁꯦ ꯔꯦꯗꯤꯑꯣꯗ ꯇꯥꯕ ꯅꯠꯇ꯭ꯔꯣ? ꯇꯥꯏꯌꯦ꯫ ꯑꯗꯣ ꯔꯦꯗꯤꯑꯣꯗ ꯇꯥꯕꯅꯤꯅ ꯐꯣꯟꯁꯦ ꯔꯦꯗꯤꯑꯣ ꯇꯥꯗꯕ ꯃꯤꯗ ꯑꯣꯏꯅ ꯄꯤꯈ꯭ꯔꯁꯦ꯫ ꯐꯣꯟ ꯂꯧꯕꯤꯔꯅꯨ, ꯌꯥꯕ꯭ꯔꯣ? ꯌꯥꯗꯦ꯫ ꯌꯦꯡꯅꯤꯡꯉꯦ ꯅꯁꯛꯇꯣ꯫ ꯀꯔꯤꯅꯣ? ꯅꯣꯏ ꯅꯁꯛꯇꯣ ꯌꯦꯡꯅꯤꯡꯉꯦ, ꯐꯪꯗꯕꯩ ꯋꯥꯅꯦ꯫ ꯑꯗꯨ ꯀꯔꯤꯅꯣ, ꯑꯉꯥꯡꯈꯩꯅ ꯄꯥꯏꯔꯒ ꯍꯌꯦꯡ ꯒꯦꯝ ꯁꯥꯟꯅꯗꯣꯔꯤꯖꯥꯠꯂꯣ? ꯐꯣꯟ ꯄꯥꯏꯍꯟꯗꯗꯅ ꯐꯤꯂꯝ ꯌꯦꯡ ꯂꯩꯊꯣꯛꯈ꯭ꯔꯗꯤ ꯀꯝꯗꯧꯗꯧꯔꯤꯕ? ꯏꯁꯨ ꯑꯝꯇ ꯍꯦꯛ ꯂꯩꯇꯦ꯫ ꯏꯃꯥ ꯏꯄꯦꯝꯃ꯫ ꯑꯗꯨꯅ ꯍꯦꯛ ꯐꯔꯦ꯫ ꯑꯗꯨꯅ ꯍꯦꯛ ꯐꯔꯦ ꯀꯣ꯫ ꯑꯗꯨꯗꯤ, ꯑꯣ, ꯐꯔꯦ, ꯐꯔꯦ꯫ ꯑꯁ, ꯏꯃꯥ, ꯌꯥꯝ ꯅꯨꯡꯉꯥꯏꯔꯦꯗ꯫ ꯑꯩꯗꯤ ꯔꯦꯗꯤꯑꯣꯗ ꯐꯥꯔꯗꯤ ꯔꯦꯗꯤꯑꯣꯗ ꯁꯨꯝ ꯇꯥꯕꯤꯔꯣ, ꯔꯦꯗꯤꯑꯣ ꯂꯩꯇꯕ ꯃꯤ ꯑꯝꯗ ꯄꯤꯈ꯭ꯔꯁꯤ, ꯀꯩꯗꯧꯔꯒꯦ? ꯑꯣ, ꯐꯥꯗꯕ ꯅꯨꯃꯤꯠꯁꯨ ꯌꯥꯎꯋꯦ꯫ ꯑꯣ, ꯑꯉꯥꯡꯗꯤ ꯃꯉꯥꯅꯤ, ꯑꯩꯅ ꯒ꯭ꯌꯥꯟ ꯇꯥꯔꯛꯄꯗ ꯃꯉꯥ ꯁꯨꯔꯝꯃꯦ꯫ ꯏꯃꯥ ꯏꯄꯦꯝꯃ꯫ ꯉꯁꯤꯁꯦ ꯑꯩꯈꯣꯏꯒꯤ ꯏꯃꯥ ꯊꯣꯏꯅꯨ ꯁꯅꯁꯝ ꯂꯩꯔꯣꯡꯊꯦꯜꯗꯒꯤ ꯏꯃꯥꯁꯤ ꯂꯥꯛꯄꯤꯔꯦ꯫ ꯑꯩꯈꯣꯏꯒꯤ ꯑꯣꯇꯤꯁꯀꯤ ꯕꯥꯔꯗꯦꯒ ꯃꯔꯤ ꯂꯩꯅꯅ ꯑꯩꯈꯣꯏꯅ ꯇꯧꯖꯈꯤꯕ ꯐ꯭ꯔꯤ ꯃꯣꯕꯥꯏꯜ ꯗ꯭ꯔꯣꯗꯨꯗ ꯃꯤꯑꯣꯏ 90 ꯍꯦꯟꯅ, 90 ꯍꯦꯟꯅ ꯑꯩꯈꯣꯏꯅ ꯗ꯭ꯔꯣ ꯇꯧꯕ ꯃꯇꯝꯗ ꯆꯍꯤ 60, 61, 62, ꯃꯗꯨꯒꯤ ꯍꯥꯏꯇꯥꯔꯦ, 60ꯒꯤ ꯃꯊꯛꯇ ꯂꯩꯕꯁꯤꯡꯒꯤ ꯑꯩꯈꯣꯏꯒꯤ ꯃꯣꯕꯥꯏꯜ ꯄꯥꯏꯖꯗꯕ ꯍꯥꯏꯕ ꯇꯥꯔꯦ, ꯑꯗꯨꯒꯤ ꯆꯦꯅꯦꯜ ꯅꯤꯄꯥꯟꯗ ꯊꯧꯒꯜꯖꯕ ꯑꯁꯤꯒꯨꯝꯕ ꯑꯩꯈꯣꯏꯒꯤ ꯋꯥꯍꯣꯡ ꯔꯦꯗꯤꯑꯣ ꯑꯃꯗꯤ ꯑꯩꯈꯣꯏꯒꯤ ꯗꯥꯏꯃꯟ ꯇꯤꯚꯤꯒꯤ ꯑꯁꯤꯒꯨꯝꯕ ꯄ꯭ꯔꯣꯒ꯭ꯔꯥꯝ ꯑꯁꯤꯗ ꯑꯩꯈꯣꯏꯅ ꯑꯣꯇꯤꯁꯀꯤ ꯕꯥꯔꯗꯦ ꯄꯥꯡꯊꯣꯛꯆꯈꯤꯕ ꯑꯗꯨꯒꯤ ꯐ꯭ꯔꯤ ꯃꯣꯕꯥꯏꯜ ꯗ꯭ꯔꯣ ꯑꯃ, ꯑꯗꯨ ꯃꯤꯑꯣꯏ ꯑꯅꯤꯗ, ꯑꯣꯖꯥ ꯕꯤꯔ ꯃꯩꯁꯅꯥꯝꯗ ꯂꯨꯄꯥ 1000, ꯑꯗꯨꯒ ꯑꯩꯈꯣꯏꯒꯤ ꯏꯅꯥꯎ ꯑꯀꯥꯁꯇ, ꯕ꯭ꯂꯥꯏꯟ ꯍꯥꯏꯕ ꯇꯥꯔꯦ, ꯑꯗꯨꯒ ꯑꯩꯈꯣꯏꯒꯤ ꯑꯣꯖꯥ ꯕꯤꯔꯁꯨ ꯃꯥꯁꯨ ꯍꯧꯒꯠ ꯀꯥꯡꯈꯠꯄ ꯉꯝꯖꯗꯕ ꯃꯤꯑꯣꯏꯅꯤ꯫ ꯃꯈꯣꯏ ꯑꯅꯤꯗ ꯂꯨꯄꯥ 1000꯫ ꯍꯥꯏꯔꯤꯕꯁꯦ ꯑꯩꯈꯣꯏꯒꯤ ꯆꯦꯅꯦꯜꯁꯤꯕꯨ ꯇꯥꯕꯤꯕ, ꯌꯥꯎꯕꯤꯕ ꯃꯤꯑꯣꯏꯁꯤꯡ ꯉꯥꯛꯇꯅꯤ꯫ ꯑꯗꯨꯅ ꯏꯃꯥꯗꯁꯨ ꯑꯩꯈꯣꯏꯅ ꯗ꯭ꯔꯣꯁꯦ ꯇꯧꯖꯕꯗ ꯏꯃꯥ ꯊꯣꯏꯅꯨꯗ ꯐꯥꯎꯔꯦ ꯐꯣꯟꯁꯦ꯫ ꯁꯤꯗꯒꯤꯗꯤ ꯑꯩꯈꯣꯏ ꯅꯍꯥꯟꯈꯩ ꯎꯗꯕꯗꯣ ꯎꯕ ꯐꯪꯒꯅꯤꯀꯣ꯫ ꯏꯃꯥ ꯄꯥꯏꯕꯤꯁꯤ, ꯑꯃꯇ ꯄꯥꯏꯕꯤꯁꯤ꯫ ꯄꯥꯏꯔꯦꯀꯣ꯫ ꯁꯤ ꯐꯖꯅ ꯁꯤꯗꯒꯤ ꯑꯗꯨꯝ ꯑꯩꯈꯣꯏ ꯎꯕꯁꯨ ꯐꯪꯒꯅꯤ, ꯅꯠꯇ꯭ꯔ ꯇꯥꯕ ꯌꯦꯡꯕ ꯂꯣꯏ ꯐꯪꯒꯅꯤ ꯏꯃꯥ꯫ ꯍꯧꯖꯤꯛꯇꯤ ꯉꯥꯒꯤ ꯐꯥꯐꯝꯗꯕꯨ ꯔꯦꯗꯤꯑꯣ ꯄꯨꯔ ꯆꯠꯂꯝꯃꯦ ꯍꯥꯏꯕꯅꯤ, ꯍꯧꯖꯤꯛꯇꯤ ꯐꯣꯟꯁꯨ ꯄꯨ ꯆꯠꯇꯥꯔꯦ꯫ ꯍꯣꯏ꯫ ꯐꯣꯟꯁꯦ ꯏꯁꯤꯡꯗ ꯇꯥꯔꯗꯤ ꯌꯥꯗꯦꯀꯣ꯫ ꯆꯦꯈꯥꯎ ꯑꯝꯗ ꯍꯥꯞꯆꯜꯂꯒꯦ꯫ ꯆꯦꯈꯥꯎ ꯑꯝꯗ ꯍꯥꯞꯄꯒ ꯄꯨꯔꯅꯤ꯫ ꯏꯃꯥ, ꯀꯔꯤ ꯐꯥꯎꯕꯤ ꯑꯗꯨꯗꯤ? ꯅꯨꯡꯉꯥꯏ, ꯍꯔꯥꯎꯏ, ꯏꯆꯥꯁꯤꯡꯁꯤ ꯃꯪꯒꯣꯜ ꯑꯣꯏꯌꯨ ꯍꯥꯏꯅꯤꯡꯉꯤ꯫ ꯑꯧ, ꯑꯗꯨꯒ ꯁꯤ ꯄꯤꯔꯛꯂꯤꯕꯗꯣ ꯏꯁꯨꯗꯣ꯫ ꯁꯣꯔꯣꯕꯂꯥ ꯀꯧꯏ, ꯃꯃꯥꯗꯨꯅ꯫ ꯏꯁꯨꯅ ꯑꯣꯇꯤꯁ ꯀꯧꯏ꯫ ꯑꯧ, ꯌꯥꯏꯐ ꯃꯪꯒꯣꯜ ꯃꯇꯝ ꯄꯤꯕꯤꯔꯝꯃꯨ꯫ ꯈꯨꯗꯤꯡꯃꯛꯇ ꯃꯪꯒꯣꯜ ꯑꯣꯏꯕ꯫ ꯌꯥꯏꯐ ꯃꯪꯒꯣꯜ ꯑꯣꯏꯖꯔꯁꯅꯨ, ꯃꯃꯥ ꯃꯄꯥꯒꯤ ꯁꯦꯕꯥ ꯇꯧꯕ ꯉꯝꯕ ꯑꯣꯏꯌꯨ꯫ ꯑꯣꯀꯦ, ꯌꯥꯝ ꯅꯨꯡꯉꯥꯏꯔꯦ꯫ ꯑꯗꯨꯅ ꯏꯃꯥꯒ ꯑꯩꯈꯣꯏꯒ ꯃꯣꯕꯥꯏꯜꯁꯦ ꯐꯥꯎꯔ ꯃꯇꯨꯡꯗ ꯋꯥꯔꯤ ꯁꯥꯟꯅꯕꯒꯤ ꯚꯤꯗꯤꯑꯣꯗꯣ ꯃꯅꯤꯡꯗ ꯍꯥꯞꯆꯔꯝꯒꯦ, ꯃꯌꯥꯝ ꯌꯦꯡꯕꯤꯌꯨ꯫ ꯏꯃꯥꯒ ꯃꯣꯕꯥꯏꯜꯁꯦ ꯐꯥꯎꯔꯦ ꯍꯥꯏꯕ ꯀꯥꯟꯗ ꯁꯥꯟꯅꯈꯤꯕ ꯋꯥꯔꯤꯗꯨ ꯃꯌꯥꯝꯅ ꯌꯥꯝ ꯅꯣꯛꯅꯤꯡꯕꯅꯤ꯫ So thank you so much. ꯑꯗꯨꯒ ꯃꯦꯗꯥꯝ ꯁꯣꯔꯣꯕꯂꯥ, ꯑꯗꯨꯒ ꯐꯦꯃꯤꯂꯤꯒꯤ ꯑꯩꯈꯣꯏꯒꯤ ꯏꯚꯥꯏꯗꯨꯁꯨ ꯊꯥꯒꯠꯆꯔꯤ, ꯑꯗꯨꯒ ꯏꯆꯥꯅꯨꯄꯥꯁꯨ ꯊꯥꯒꯠꯆꯔꯤ꯫ ꯄꯨꯝꯅꯃꯛ ꯇꯣꯕꯤꯌꯥꯁ ꯅꯥꯁ ꯑꯦꯟ ꯑꯩꯈꯣꯏ ꯑꯣꯇꯤꯁ ꯁꯣꯃꯦꯜ ꯅꯥꯁ ꯄꯨꯝꯅꯃꯛꯄꯨ ꯊꯥꯒꯠꯆꯔꯤ꯫ ꯌꯦꯡꯕꯤꯔꯤꯕ ꯃꯌꯥꯝ ꯄꯨꯝꯅꯃꯛꯄꯨꯁꯨ ꯊꯥꯒꯠꯆꯔꯤ꯫ Thank you so much. ꯈꯨꯔꯨꯝꯖꯔꯤ꯫ ꯅꯠꯇꯦ, ꯅꯠꯇꯦ, ꯁꯅꯥꯁꯝ ꯊꯣꯏꯅꯨ ꯗꯦꯕꯤ ꯑꯣꯏꯕꯤꯕ꯭ꯔꯣ? ꯃꯥꯅꯦ, ꯑꯣꯏꯌꯦ꯫ ꯑꯗꯣ ꯔꯦꯗꯤꯑꯣ ꯇꯥꯕ ꯅꯠꯇ꯭ꯔꯣ? ꯑꯧ, ꯂꯨꯝꯃꯒ ꯇꯥꯏ꯫ ꯑꯩꯈꯣꯏꯒꯤ ꯊꯧꯔꯝꯁꯦ ꯔꯦꯗꯤꯑꯣꯗ ꯇꯥꯕ ꯅꯠꯇ꯭ꯔꯣ? ꯇꯥꯏꯌꯦ꯫ ꯑꯗꯣ ꯔꯦꯗꯤꯑꯣꯗ ꯇꯥꯕꯅꯤꯅ ꯐꯣꯟꯁꯦ ꯔꯦꯗꯤꯑꯣ ꯇꯥꯗꯕ ꯃꯤꯗ ꯑꯣꯏꯅ ꯄꯤꯈ꯭ꯔꯁꯦ꯫ ꯐꯣꯟ ꯂꯧꯕꯤꯔꯅꯨ, ꯌꯥꯕ꯭ꯔꯣ? ꯌꯥꯗꯦ꯫ ꯌꯦꯡꯅꯤꯡꯉꯦ ꯅꯁꯛꯇꯣ꯫ ꯀꯔꯤꯅꯣ? ꯅꯣꯏ ꯅꯁꯛꯇꯣ ꯌꯦꯡꯅꯤꯡꯉꯦ, ꯐꯪꯗꯕꯩ ꯋꯥꯅꯦ꯫ ꯑꯗꯨ ꯀꯔꯤꯅꯣ, ꯑꯉꯥꯡꯈꯩꯅ ꯄꯥꯏꯔꯒ ꯍꯌꯦꯡ ꯒꯦꯝ ꯁꯥꯟꯅꯗꯣꯔꯤꯖꯥꯠꯂꯣ? ꯐꯣꯟ ꯄꯥꯏꯍꯟꯗꯗꯅ ꯐꯤꯂꯝ ꯌꯦꯡ ꯂꯩꯊꯣꯛꯈ꯭ꯔꯗꯤ ꯀꯝꯗꯧꯗꯣꯔꯤꯕ? ꯏꯁꯨ ꯑꯝꯇ ꯍꯦꯛ ꯂꯩꯇꯦ꯫ ꯏꯃꯥ ꯏꯄꯦꯝꯃ꯫ ꯑꯗꯨꯅ ꯍꯦꯛ ꯐꯔꯦ꯫ ꯑꯗꯨꯅ ꯍꯦꯛ ꯐꯔꯦꯀꯣ꯫ ꯑꯗꯨꯗꯤ꯫ ꯍꯣꯏ꯫ ꯏꯆꯥ ꯏꯃꯧꯒꯤꯁꯨ ꯃꯁꯥꯒꯤ ꯂꯩꯖꯩ, ꯑꯩꯇꯅꯤ ꯂꯩꯇꯕ꯫ ꯁꯕꯥꯁ꯫ ꯑꯗꯨ ꯔꯤꯆꯥꯔꯖꯇꯤ ꯀꯅꯥꯅ ꯍꯥꯞꯄꯤꯗꯣꯔꯤ? ꯏꯆꯥ ꯅꯨꯄꯥꯅ꯫ ꯏꯆꯥ ꯅꯨꯄꯥꯅ ꯍꯥꯞꯅꯤꯌꯦ? ꯑꯧ꯫ ꯑꯣ, ꯐꯔꯦ, ꯐꯔꯦ꯫ ꯑꯁ, ꯏꯃꯥ, ꯌꯥꯝ ꯅꯨꯡꯉꯥꯏꯔꯦꯗ꯫ ꯑꯩꯗꯤ ꯔꯦꯗꯤꯑꯣꯗ ꯐꯥꯔꯗꯤ ꯔꯦꯗꯤꯑꯣꯗ ꯁꯨꯝ ꯇꯥꯕꯤꯔꯣ, ꯔꯦꯗꯤꯑꯣ ꯂꯩꯇꯕ ꯃꯤ ꯑꯃꯗ ꯄꯤꯈ꯭ꯔꯁꯤ, ꯀꯩꯗꯧꯔꯒꯦ? ꯑꯣ, ꯐꯥꯗꯕ ꯅꯨꯃꯤꯠꯁꯨ ꯌꯥꯎꯋꯦ꯫ ꯌꯥꯔꯣꯏꯗꯣꯔꯤ, ꯌꯥꯔꯣꯏꯗꯣꯔꯤ꯫ ꯐꯥꯗꯕ ꯅꯨꯃꯤꯠꯁꯨ ꯌꯥꯎꯋꯦꯕ꯫ ꯑꯗꯨꯗꯤ ꯐꯔꯦꯀꯣ, ꯏꯃꯥꯒꯤ ꯐꯣꯟꯁꯦ ꯑꯗꯣꯝꯗ ꯐꯥꯎꯔꯕꯅꯦ, ꯑꯗꯣꯝ ꯁꯥꯏꯠꯀꯤ ꯔꯦꯗꯤꯑꯣ ꯃꯨꯠꯊꯠꯂꯛꯑꯒꯦꯀꯣ꯫ ꯑꯧ꯫ ꯑꯧ꯫ ꯔꯦꯗꯤꯑꯣꯒꯤꯗꯤ ꯌꯥꯗꯦꯍꯦ꯫ ꯑꯗꯨ ꯐꯣꯟ ꯂꯩꯖꯗꯕ ꯔꯦꯗꯤꯑꯣ ꯇꯥꯕ ꯃꯤ ꯃꯌꯥꯝꯁꯨ ꯂꯩ, ꯑꯗꯨꯕꯨꯗꯤꯀꯣ꯫ ꯑꯗꯣ ꯏꯃꯥ, ꯃꯣꯏꯁꯨ ꯑꯃꯨꯛ ꯂꯥꯏꯕꯛ ꯌꯦꯡꯖꯅꯤ꯫ ꯀꯔꯤ ꯐꯥꯎꯒꯦ, ꯀꯔꯤ ꯐꯥꯎꯒꯦ ꯄꯨꯛꯅꯤꯡꯗ? ꯍꯔꯥꯎꯏ꯫ ꯍꯔꯥꯎꯋꯦ꯫ ꯆꯍꯤ ꯀꯌꯥꯁꯤ ꯁꯨꯔꯦ? 60ꯒ ꯀꯌꯥꯅꯣ ꯁꯨꯔꯤꯁꯦ? 70ꯒꯤ ꯃꯌꯥꯕꯨ ꯂꯩꯔꯝꯃꯅꯤꯗ꯫ ꯀꯟꯅ ꯂꯩꯁꯥꯕꯤ ꯐꯥꯔꯛꯄ ꯃꯇꯝꯅꯤꯅꯦ ꯑꯗꯨꯗꯤ꯫ ꯌꯥ ꯃꯁꯤꯡ ꯁꯨꯅ ꯍꯧꯔꯤꯕ꯭ꯔꯣ? ꯌꯥꯗꯤ ꯀꯩꯁꯨ ꯇꯧꯗ꯭ꯔꯤꯌꯦ, ꯍꯥꯟꯅ ꯈꯔ ꯑꯅꯤꯗꯤ ꯋꯥꯠꯂꯦ꯫ ꯑꯅꯤꯗꯤ ꯋꯥꯠꯂꯦ꯫ ꯗꯥꯏꯔꯦꯛ ꯃꯃꯥꯡ ꯑꯣꯏꯕ꯭ꯔꯣ, ꯃꯇꯥꯏ ꯑꯣꯏꯕ꯭ꯔꯣ? ꯃꯇꯥꯏ ꯑꯣꯏ꯫ ꯃꯇꯥꯏ ꯑꯣꯏꯌꯦ? ꯑꯧ꯫ ꯅꯣꯛꯄꯗ ꯆꯤꯟꯅꯒ ꯍꯥꯏꯐꯦꯠ ꯍꯥꯏꯐꯦꯠ ꯈꯨꯝꯕ꯭ꯔꯣ, ꯍꯥꯞꯄꯕ꯭ꯔꯣ? ꯅꯠꯇꯦꯗ, ꯍꯅꯨꯔꯕꯨ ꯁꯨꯝ ꯍꯥꯞ ꯂꯩꯒꯗ꯭ꯔꯥ? ꯍꯣꯏꯅꯦ꯫ ꯑꯗꯣ ꯍꯧꯒꯠ ꯀꯥꯡꯈꯠꯄ ꯊꯕꯛ ꯏꯪꯈꯥꯡ ꯆꯠꯄ ꯉꯝꯕ꯭ꯔꯣ? ꯌꯨꯝꯗ ꯀꯃꯥꯏꯅ ꯇꯧꯕꯤꯕꯅꯣ? ꯏꯁ, ꯑꯗꯨꯒꯗꯤ ꯏꯟꯒ ꯆꯤꯡꯉꯤ ꯄꯣꯠꯅꯤꯗ꯫ ꯏꯃꯥꯏ ꯄꯦꯝꯃ, ꯏꯃꯥꯏ ꯄꯦꯝꯃ꯫ ꯂꯩꯔꯣꯡꯊꯦꯟꯒꯤ ꯉꯥꯒ ꯐꯥꯔꯤ ꯄꯣꯠꯅꯤ꯫ ꯂꯩꯔꯣꯡꯊꯦꯟꯒꯤ ꯗꯥꯝ ꯃꯆꯥꯗꯨꯗꯒꯤ ꯉꯥꯀꯤꯖꯧ ꯉꯥꯕꯦꯝꯃ ꯐꯥꯕꯤꯔꯤ꯫ ꯑꯁ, ꯉꯥ ꯑꯆꯧꯕꯒ ꯐꯥꯏꯗ ꯏꯟ ꯆꯤꯡꯗꯅ꯫ ꯏꯃꯥꯏ ꯄꯦꯝꯃ, ꯑꯗꯨꯗꯤ ꯐꯣꯟ ꯂꯩꯔꯕꯅꯤꯅ ꯐꯣꯟꯅ ꯅꯝꯃꯒ ꯊꯥꯔꯛꯑꯣꯀꯣ꯫ ꯍꯣꯏ꯫ ꯑꯗꯨꯒ ꯐꯣꯟꯗꯣ ꯏꯁꯥꯅ ꯐꯥꯎꯔꯕꯅꯤꯅ ꯑꯩꯈꯣꯏꯒꯤ ꯁꯛꯇꯝ ꯎꯕꯤꯕ, ꯌꯦꯡꯕꯤꯕ ꯌꯥꯔꯅꯤ꯫ ꯑꯗꯨ ꯏꯃꯥꯅ ꯔꯦꯗꯤꯑꯣ ꯏꯅꯥꯎꯄꯤꯒꯤꯗ ꯍꯦꯛ ꯌꯦꯡꯉꯦ, RK ꯏꯅꯥꯎꯄꯤꯗꯣ꯫ RK ꯕꯣꯏꯗꯣ? ꯑꯧ, ꯃꯣꯏꯗ ꯍꯦꯛ ꯌꯦꯡꯉꯤ, ꯁꯤ RK ꯕꯣꯏ ꯍꯣꯏꯒ ꯀꯌꯥꯝ ꯂꯥꯞꯅꯒꯦ? ꯊꯪꯅꯔꯦ꯫ ꯀꯔꯤꯅꯣ ꯇꯧꯔꯤꯁꯤꯕꯣ? ꯁꯨꯝ ꯂꯩꯔꯣꯡꯊꯦꯟꯗ ꯂꯣꯏ ꯐꯥꯎꯔꯤꯁꯤꯕꯣ? ꯅꯍꯥꯟꯃꯨꯛꯁꯨ ꯃꯣꯏ ꯑꯗꯣꯝꯗ ꯐꯥꯎꯏ, ꯍꯟꯗꯛꯅ ꯑꯗꯣꯝꯗ ꯑꯃꯨꯛ ꯐꯥꯎꯔꯤꯁꯤ ꯀꯃꯥꯏꯅ ꯇꯧꯔꯤꯅꯣ ꯁꯤꯕꯣ? ꯃꯗꯥꯎꯒꯤꯅꯤꯗ꯫ ꯃꯥ꯫ ꯏꯃꯥꯁꯨ ꯗꯥꯎ ꯌꯥꯈꯠꯂꯛꯏꯕ ꯍꯥꯏꯗꯨꯅꯤ ꯍꯅꯨꯕꯒꯤ꯫ ꯑꯣ, ꯄꯥꯕꯨꯡꯗꯤ ꯂꯩꯕꯤꯔꯤꯕ꯭ꯔꯣ? ꯀꯨꯏꯔꯦꯗ꯫ ꯆꯠꯈ꯭ꯔꯦ? ꯂꯩꯇꯕ꯫ ꯆꯠꯈ꯭ꯔꯦ꯫ ꯑꯣꯍꯣ꯫ ꯀꯨꯏꯔꯦ, ꯀꯨꯏꯔꯦ ꯑꯗꯨꯗꯤ꯫ ꯑꯗꯨꯗꯤ ꯏꯆꯥ ꯃꯉꯥꯁꯦ ꯃꯄꯥ ꯂꯩꯇꯅ ꯑꯩꯅ ꯊꯥꯛꯏ, ꯌꯣꯛꯏ, ꯃꯌꯨꯝ ꯄꯥꯜꯂꯤ, ꯂꯣꯏꯔꯦ꯫ ꯑꯁ, ꯏꯃꯥꯁꯦ ꯑꯗꯨꯗꯤ ꯄꯨꯔꯥ ꯁꯨꯄꯔ ꯀꯩꯅꯣꯅꯤ, ꯁꯨꯄꯔ ꯋꯨꯃꯦꯟꯅꯤꯅꯦ꯫ ꯃꯩꯇꯩ ꯆꯅꯨ꯫ ꯃꯩꯇꯩ ꯆꯅꯨꯅꯤꯅꯦ꯫ ꯂꯧꯔ ꯐꯩꯗꯣꯝ ꯑꯝꯇ ꯂꯩꯇꯦ꯫ ꯏꯃꯥ ꯏꯄꯦꯝꯃ꯫ ꯑꯉꯥꯡ ꯚꯥꯔꯤ ꯄꯣꯛ ꯏꯃꯥ ꯃꯥ ꯊꯣꯛꯄ ꯄꯪꯆꯥ ꯆꯥ ꯂꯩ, ꯀꯔꯥꯏ ꯀꯥꯏ ꯆꯠꯈ꯭ꯔꯕꯅꯣ ꯈꯪꯗꯦ ꯑꯗꯨ ꯇꯧꯔꯦ꯫ ꯑꯣ, ꯑꯉꯥꯡꯗꯤ ꯃꯉꯥꯅꯤ, ꯑꯩꯅ ꯒ꯭ꯌꯥꯟ ꯇꯥꯔꯛꯄꯗ ꯃꯉꯥ ꯁꯨꯔꯝꯃꯦ꯫ ꯏꯃꯥ ꯏꯄꯦꯝꯃ꯫ ꯒ꯭ꯌꯥꯟ ꯇꯥꯔꯝꯃꯗꯤ ꯈꯔꯁꯨ ꯐꯗꯧ, ꯒ꯭ꯌꯥꯟ ꯇꯥꯗ꯭ꯔꯤꯉꯩꯗ ꯁꯨꯔꯝꯃꯕ꯫ ꯍꯣꯏꯅꯦ, ꯏꯃꯥ꯫ ꯑꯧ꯫ ꯏꯃꯥ, ꯑꯅꯥꯕ ꯀꯩꯀꯩ ꯂꯩꯒꯦ? BP ꯂꯩꯕ꯭ꯔꯣ? ꯗꯥꯏꯕꯦꯇꯤꯁ ꯂꯩꯕ꯭ꯔꯣ? ꯑꯗꯨꯒꯗꯤ ꯑꯃꯠꯇ ꯂꯩꯇꯦ, ꯂꯥꯏꯔꯕ ꯑꯣꯏꯕꯅꯅꯦ ꯈꯪꯗꯦ꯫ ꯂꯥꯏꯔꯕ ꯑꯗꯨ, ꯏꯃꯥ, ꯂꯥꯏꯔꯖꯔꯒ ꯂꯥꯏꯅꯥ ꯑꯝꯇ ꯂꯩꯇꯕꯗꯨꯅ ꯐꯩꯗ꯫ ꯁꯦꯟ ꯄꯥꯏꯔ ꯂꯥꯏꯅꯥ ꯃꯌꯥꯝ ꯅꯞꯇꯅ ꯂꯩꯗꯧ ꯁꯔꯨꯛꯇꯤ ꯀꯩꯗꯧꯔꯨꯅꯦꯒꯦ? ꯅꯠꯇ꯭ꯔꯥ? ꯑꯣ, ꯂꯣꯛ ꯂꯥꯏꯍꯧ ꯅꯨꯡꯍꯧ ꯄꯦꯠ ꯄꯦꯠ ꯑꯩꯒꯤ ꯁꯥꯔꯩ ꯑꯃꯗꯤ ꯂꯩꯌꯦ꯫ ꯀꯔꯤ ꯁꯥꯔꯩꯅꯣ? ꯀꯣꯟꯒ ꯂꯪꯕ꯭ꯔꯣ? ꯋꯥꯈꯜ ꯍꯦꯛ ꯅꯨꯡꯉꯥꯏꯇ꯭ꯔꯒ ꯈꯔ ꯑꯗꯨꯝ ꯅꯥꯕ ꯍꯧꯕ ꯑꯃ ꯂꯩ꯫ ꯑꯣ, ꯑꯗꯨꯒꯨꯝꯕꯗꯅꯦꯕ꯫ ꯑꯣ, ꯅꯤꯛꯄ ꯈꯣꯠꯄ ꯍꯧꯕꯗꯤ ꯅꯠꯇꯦꯕ, ꯀꯣꯡꯒꯣꯟ ꯀꯥꯕꯤ ꯈꯣꯠꯄꯤ ꯅꯠꯇꯦꯕ꯫ ꯍꯣꯏ, ꯍꯣꯏ, ꯏꯃꯥ, ꯌꯥꯝ ꯅꯨꯡꯉꯥꯏꯖꯔꯦ꯫ ꯏꯃꯥ, ꯅꯣꯛꯁꯦꯅ ꯁꯨꯝ ꯐꯥꯒꯤ ꯇꯧꯕꯅꯤꯗꯀꯣ꯫ ꯌꯥꯝ ꯅꯨꯡꯉꯥꯏꯔꯦ꯫ ꯑꯗꯨ ꯐꯣꯟꯁꯤ ꯏꯃꯥ ꯍꯣꯏ ꯍꯌꯦꯡ ꯂꯧꯕ ꯂꯥꯛꯄ ꯌꯥꯔꯦꯀꯣ? ꯍꯌꯦꯡ? ꯑꯥꯎ, ꯍꯌꯦꯡ ꯄꯨꯛꯅꯤꯡ ꯋꯥꯔꯣꯟ ꯍꯦꯛ ꯂꯣꯏꯕ ꯑꯗꯥꯏꯗ ꯂꯧꯔ ꯂꯥꯛꯀꯦꯁꯨ ꯌꯥꯏ, ꯅꯨꯡꯊꯤꯟ, ꯑꯗꯣ ꯑꯌꯨꯛꯇ ꯄꯨꯡ 10, 11ꯗ ꯂꯧ ꯂꯥꯛꯀꯦꯁꯨ ꯌꯥꯏ ꯀꯣ꯫ ꯌꯥꯔꯦꯀꯣ, ꯏꯃꯥ꯫ ꯍꯣꯏ꯫ ꯏꯁꯥ ꯌꯥꯎꯗꯕ ꯌꯥꯒꯗ꯭ꯔꯣ? ꯏꯃꯥ, ꯏꯁꯥ ꯌꯥꯎꯕꯤꯔꯛꯀꯗꯕꯅꯤꯅꯦ꯫ ꯏꯁꯥ ꯌꯥꯎꯗ꯭ꯔꯗꯤ ꯃꯤ ꯄꯨꯈꯤꯗ꯭ꯔ ꯃꯤ ꯑꯇꯣꯞꯄ ꯑꯃꯅ ꯀꯔꯤꯅꯣ, ꯏꯃꯥꯅꯦꯅ ꯀꯩꯅꯣ ꯂꯧ ꯂꯥꯛꯑꯗꯤ ꯀꯝꯗꯧꯅꯤ? ꯑꯣ, ꯑꯗꯨꯗꯤ ꯏꯆꯥ ꯅꯨꯄꯥꯒ ꯂꯥꯛꯇꯥꯔꯦ꯫ ꯐꯣꯟ ꯑꯃꯁꯨ ꯐꯥꯎꯔꯕꯗꯣ ꯑꯩꯈꯣꯏ ꯁꯤꯗ ꯌꯥꯝ ꯂꯥꯛꯅꯤꯡꯗꯕꯩ ꯋꯥꯔꯣ? ꯃꯤꯉꯣꯟ ꯄꯤꯊꯣꯛꯈ꯭ꯔꯒꯦ꯫ ꯂꯥꯛꯅꯤꯡꯉꯤ꯫ ꯌꯦꯡꯐꯥꯎ ꯌꯦꯡꯅꯤꯡꯉꯤꯃꯤꯗ, ꯑꯩ ꯍꯥꯏ ꯉꯝꯗ ꯇꯧꯅꯤ꯫ ꯀꯔꯤꯅꯣ ꯃꯤꯉꯣꯟ ꯄꯤꯊꯣꯛꯈ꯭ꯔꯒꯦ? ꯅꯣꯏꯒꯤ ꯃꯐꯝꯗꯣ꯫ ꯑꯥꯎ꯫ ꯏꯃꯥꯁꯨ ꯌꯦꯡꯅꯤꯡꯉꯦ, ꯆꯠ ꯉꯝꯗ ꯋꯥꯅꯦꯕ꯫ ꯆꯠ ꯉꯝꯗꯦ, ꯑꯗꯣ ꯏꯟ ꯆꯤꯡꯕꯅ ꯍꯦꯟꯅ ꯂꯨꯗꯅ ꯑꯩꯈꯣꯏ ꯁꯤꯗ ꯂꯥꯛꯑꯔꯣꯏ ꯈꯜꯂꯤꯕ꯭ꯔꯣ? ꯃꯤ ꯊꯥꯔꯛꯀꯦ ꯈꯜꯂꯤꯗꯨꯕꯣ? ꯅꯠꯇꯦꯗ, ꯎꯁꯣꯞ ꯑꯃ ꯂꯩꯕ꯫ ꯏꯍꯦ, ꯎꯁꯣꯞ ꯂꯣꯏꯔ ꯂꯥꯛꯎ ꯀꯩꯅꯣ ꯅꯨꯡꯊꯤꯟ꯫ ꯍꯣ, ꯍꯣ, ꯍꯣ꯫ ꯍꯪꯆꯤꯠ ꯂꯥꯛꯑꯁꯨ ꯌꯥꯏ꯫ ꯀꯣ, ꯌꯥꯝ ꯅꯨꯡꯉꯥꯏꯖꯔꯦ ꯏꯃꯥ, thank you. ꯍꯣꯏ, ꯍꯣꯏ꯫ ꯀꯣ, ꯑꯗꯨꯗꯤ ꯉꯁꯤꯒꯤ ꯄꯤꯕꯤꯔꯤꯁꯦ ꯑꯁꯇ꯭ꯔꯦꯂꯤꯌꯥꯗꯒꯤ ꯁꯣꯔꯣꯕꯂꯥ ꯀꯣ, ꯁꯣꯔꯣꯕꯂꯥ꯫ ꯃꯌꯥꯝꯅ ꯍꯥꯏꯕꯤꯕꯗꯣ ꯄꯥꯎ ꯁꯨꯝ ꯇꯥꯔꯝꯒꯅꯤꯗ, ꯁꯣꯔꯣꯕꯂꯥ ꯃꯃꯤꯡ ꯇꯥꯕꯤꯕ꯭ꯔꯣ? ꯇꯥꯏ, ꯅꯍꯥꯟꯃꯨꯛꯁꯨ ꯑꯕꯣꯏꯗ ꯐꯥꯎꯕꯗꯁꯨ ꯇꯥꯈ꯭ꯔꯦ, ꯌꯥꯎꯏ ꯑꯗꯨꯗꯁꯨ꯫ ꯑꯣ, ꯑꯗꯨꯗꯁꯨ ꯌꯥꯎꯏ꯫ ꯃꯥꯒꯤ ꯃꯆꯥꯅꯨꯄꯥ ꯑꯣꯇꯤꯁꯀꯤ ꯃꯄꯣꯛ ꯅꯨꯃꯤꯠꯀꯤꯅꯤ꯫ ꯑꯗꯨꯅ ꯑꯗꯨꯗꯤ ꯉꯁꯤ ꯌꯥꯎꯕꯤꯔꯛꯇꯕ ꯅꯨꯡꯉꯥꯏ꯫ ꯑꯧ, ꯌꯥꯝ ꯅꯨꯡꯉꯥꯏꯔꯦ꯫ ꯏꯁꯨꯗꯨꯒꯤꯁꯨ ꯄꯨꯟꯁꯤ ꯅꯨꯡꯁꯥꯡꯕ ꯌꯥꯏꯐꯕ ꯄꯤꯕꯤꯔꯝꯃꯨꯗꯅ ꯑꯃꯨꯛꯇ꯫ ꯑꯣ, ꯄꯨꯟꯁꯤ ꯅꯨꯡꯁꯥꯡꯅ ꯅꯨꯡꯉꯥꯏ ꯌꯥꯏꯐꯅ ꯄꯥꯜꯂꯣꯅ ꯄꯤꯒꯦ꯫ ꯏꯃꯥꯒꯤꯁꯦ ꯃꯣꯕꯥꯏꯜꯁꯦ ꯄꯥꯏꯔ ꯍꯌꯦꯡꯗꯤ ꯑꯇꯣꯞꯄ ꯐꯤꯂꯝ ꯌꯦꯡ ꯂꯩꯈꯤꯗ꯭ꯔꯅꯦ, ꯑꯩꯈꯣꯏ ꯀꯥꯎꯈꯤꯗꯧ ꯃꯥꯟꯁꯤꯜꯂꯦꯀꯣ꯫ ꯌꯥꯝ ꯂꯥꯏ ꯂꯥꯏ ꯍꯥꯏꯗꯣꯛꯏꯀꯣ꯫ ꯌꯥꯝ ꯂꯥꯏ ꯂꯥꯏ ꯍꯥꯏꯗꯣꯛꯏꯀꯣ꯫ ꯑꯁꯤꯝ ꯔꯇꯟ ꯂꯥꯏꯒꯨꯝꯕ ꯀꯔꯤꯒꯨꯝꯕ ꯑꯗꯨꯝ ꯃꯣꯏꯒꯤ ꯀꯩꯅꯣ ꯌꯦꯡ ꯂꯩꯊꯣꯛꯈꯗꯤ, ꯋꯦꯕ ꯁꯦꯔꯤꯁ ꯅꯨꯡꯁꯤꯕꯩ ꯅꯨꯡꯁꯤꯕꯩ ꯀꯥꯏꯗꯣ ꯇꯧ ꯂꯩꯔꯦ, ꯀꯝꯗꯧꯅꯤ ꯑꯣꯂꯤꯅꯤ? ꯑꯗꯨꯝ ꯐꯣꯏꯔꯦ꯫ ꯑꯗꯨꯝ ꯐꯣꯏꯔꯦ꯫ ꯈꯪꯗ꯭ꯔꯤꯌꯦ꯫ ꯑꯩꯈꯣꯏꯒꯤ ꯊꯧꯔꯝ ꯌꯥꯎꯔꯛꯇ꯭ꯔꯕ, ꯇꯥꯔꯛꯇ꯭ꯔꯕ꯫ ꯁꯦꯁ, ꯋꯥꯔꯤꯗꯣ꯫ ꯌꯥꯝ ꯅꯨꯡꯉꯥꯏꯔꯦ ꯏꯃꯥ, thank you so much. ꯑꯐꯕ ꯌꯥꯏꯐꯕ ꯑꯣꯏꯔꯁꯤꯀꯣ꯫ ꯌꯥꯝ ꯅꯨꯡꯉꯥꯏꯔꯦ, thank you, thank you. Phone ꯊꯝꯕꯤꯔꯣ꯫ ꯌꯥꯝ ꯅꯨꯡꯉꯥꯏꯖꯔꯦ ꯏꯃꯥ, ꯊꯧꯔꯝ ꯁꯔꯨꯛ ꯌꯥꯕꯤꯔꯛꯄ꯫ ꯌꯥꯝ ꯅꯨꯡꯉꯥꯏꯖꯔꯦ꯫